ꯑꯁꯨꯝꯅ ꯆꯥꯛ ꯑꯗꯨ ꯋꯥꯔꯤ ꯁꯥꯟꯅꯅ ꯆꯥꯈ꯭ꯔꯦ꯫ ꯅꯨꯄꯥꯅ ꯊꯕꯛ ꯋꯥꯅ ꯍꯜꯂꯛꯄꯗ ꯏꯃꯨꯡꯒꯤ ꯅꯨꯄꯤꯅ ꯅꯨꯡꯁꯤꯕ ꯃꯑꯣꯡ ꯎꯠꯄꯗ ꯊꯕꯛ ꯋꯥꯔꯕꯁꯨ ꯅꯨꯄꯤꯒꯤ ꯃꯑꯣꯡ ꯎꯕꯗ ꯑꯋꯥꯕꯁꯨ ꯍꯦꯛ ꯍꯦꯛ ꯀꯥꯎꯊꯣꯛꯏ꯫ ꯈꯥꯎꯃꯩꯅ ꯆꯥꯛ ꯑꯝꯇ ꯂꯩꯍꯧꯗ꯭ꯔꯕ ꯃꯃꯥ? ꯂꯩꯃꯅ ꯂꯩꯍꯧꯔꯤꯌꯦ ꯃꯣꯏ ꯕꯕꯥ, ꯍꯥꯄꯛꯀꯦ꯫ ꯈꯔ ꯍꯥꯞꯄꯣ ꯌꯥꯝꯃꯛꯀꯅꯨꯀꯣ꯫ ꯁꯤ ꯌꯥꯔꯗ꯭ꯔꯥ ꯃꯣꯏ ꯕꯕꯥ? ꯌꯥꯔꯦ꯫ ꯑꯁꯣꯝꯗꯅ ꯅꯤꯡꯊꯦꯝꯖꯥꯎꯅ ꯇꯥꯕ꯭ꯔꯥ ꯃꯃꯥ, ꯍꯧꯒꯠꯂꯨꯅꯦ ꯅꯪꯕꯣ, ꯌꯦꯟꯗꯥ ꯑꯅꯤꯔꯛ ꯈꯣꯡꯈ꯭ꯔꯦꯅꯦ꯫ ꯂꯩꯃꯅ ꯍꯧꯒꯠꯂꯒꯦ ꯍꯥꯏꯗꯨꯅ ꯃꯉꯥꯡ ꯏꯄꯥꯕꯨ ꯈꯨꯔꯨꯝꯖꯔꯝꯃꯤ꯫ ꯑꯗꯨꯒ ꯋꯥꯏꯔꯝ ꯇꯥꯁꯤꯜꯂꯝꯂꯒ ꯇꯨꯂꯁꯤꯕꯨꯡ ꯋꯥꯏꯔꯝ ꯇꯩꯔꯝꯃꯤ꯫ ꯑꯗꯨꯒ ꯏꯔꯨ ꯃꯥꯏꯊꯔꯒ ꯗꯨꯛ ꯃꯩꯔꯥ ꯀꯠꯂꯝꯃꯤ꯫ ꯃꯉꯥꯡ ꯏꯄꯥꯗ ꯑꯐꯕ ꯅꯨꯡꯉꯥꯏꯕ ꯄꯨꯟꯁꯤ ꯆꯤꯡꯖꯦꯜ ꯍꯥꯞꯄꯤꯌꯨ ꯍꯥꯏꯗꯨꯅ ꯈꯨꯔꯨꯝꯖꯔꯝꯃꯤ꯫ ꯅꯤꯡꯊꯦꯝꯖꯥꯎꯅ ꯃꯃꯥ, ꯑꯩꯈꯣꯏꯒꯤ ꯌꯣꯠ ꯇꯧꯅꯕꯗꯨꯕꯨ ꯀꯥꯏꯗ ꯊꯝꯒꯦ? ꯂꯩꯃꯅ ꯌꯦꯅꯈꯥꯗ ꯂꯩꯍꯧꯕꯅꯦ ꯃꯣꯏ ꯕꯕꯥ꯫ ꯑꯣ, ꯂꯩꯔꯦ ꯁꯤꯗ꯫ ꯅꯤꯡꯊꯦꯝꯖꯥꯎꯅ ꯍꯩ ꯇꯥꯕ꯭ꯔꯥ, ꯑꯩ ꯏꯪꯈꯣꯜꯗ ꯅꯥꯄꯤ ꯑꯝꯇ ꯁꯦꯡꯉꯨꯈꯤꯒꯦ, ꯉꯥꯏꯍꯥꯛ ꯂꯩꯔꯒꯅꯦ ꯏꯁꯤꯡ ꯈꯔ ꯄꯨꯔꯛꯎ꯫ ꯍꯣꯏ ꯃꯣꯏ ꯕꯕꯥ꯫ ꯂꯩꯃꯅ ꯏꯃꯥꯒꯤ ꯏꯕꯨꯡꯉꯣ, ꯏꯃꯥ, ꯏꯆꯥꯕꯨ ꯈꯔ ꯐꯔꯕꯣ? ꯐꯔꯦ ꯏꯃꯥ꯫ ꯑꯣ, ꯏꯆꯥꯕꯨ ꯀꯩꯀꯩ ꯆꯥꯅꯤꯡꯒꯦꯅꯦ? ꯀꯩꯁꯨ ꯆꯥꯅꯤꯡꯗꯦꯗ ꯏꯃꯥ꯫ ꯑꯣ, ꯐꯔꯦ ꯑꯗꯨꯗꯤ ꯏꯃꯥ ꯍꯤꯗꯥꯛ ꯂꯧꯔꯨꯈꯤꯒꯦ ꯏꯆꯥ ꯐꯅꯕ꯫ ꯂꯩꯃꯅ ꯅꯣꯡꯄꯪꯈꯥ ꯃꯍꯤ ꯈꯔ ꯄꯨꯔꯛꯇꯨꯅ ꯁꯦ ꯃꯁꯤ ꯈꯔ ꯊꯛꯑꯣꯁꯦ꯫ ꯁꯅꯥꯇꯣꯝꯕꯅ ꯏꯃꯥ ꯑꯩ ꯊꯛꯅꯤꯡꯗꯦ꯫ ꯐꯅꯕꯅꯤꯅꯦ ꯁꯦ, ꯊꯛꯑꯣꯁꯦ, ꯆꯥꯗꯤ ꯃꯔꯝ ꯃꯣꯛꯄꯅꯤꯁꯦ, ꯈꯔ ꯊꯛꯆꯤꯜꯂꯣꯁꯦ ꯍꯥꯏꯗꯨꯅ ꯃꯆꯥꯕꯨ ꯊꯦꯝꯗꯨꯅ ꯍꯤꯗꯥꯛ ꯑꯗꯨꯕꯨ ꯄꯤꯊꯛꯑꯝꯃꯤ꯫ ꯑꯁꯣꯝꯗꯅ ꯅꯤꯡꯊꯦꯝꯖꯥꯎꯅ ꯃꯁꯤꯒꯤ ꯅꯨꯄꯤꯁꯤꯕꯨ ꯏꯁꯤꯡ ꯈꯔ ꯄꯨꯔꯛꯎ ꯍꯥꯏꯕꯕꯨ ꯑꯗꯨꯝ ꯇꯧꯔꯒ ꯂꯩꯔꯤꯅꯦ ꯁꯦ꯫ ꯁꯤ ꯅꯨꯄꯥꯅ ꯊꯕꯛ ꯁꯨꯔꯦꯗꯤ ꯉꯥꯏꯍꯥꯛꯇꯁꯨ ꯂꯥꯛꯎꯗꯅ, ꯑꯗꯨꯗꯤ ꯅꯠꯇꯦ ꯏꯃꯨꯡꯗꯕꯨ ꯀꯩꯗꯧꯔꯤꯅꯣ ꯈꯪꯗꯦꯃꯦ ꯃꯁꯦ꯫ ꯑꯩ ꯍꯦꯛꯇ ꯆꯠꯂꯒꯦꯗ ꯃꯁꯤꯗꯤ꯫ ꯍꯩ ꯃꯃꯥ, ꯅꯪꯕꯨ ꯇꯥꯕ꯭ꯔꯅꯦ ꯅꯪꯕꯣ? ꯏꯁꯤꯡ ꯈꯔ ꯄꯨꯔꯛꯎ ꯍꯥꯏꯕꯕꯨ ꯅꯅꯥꯗꯣ ꯇꯥꯗꯦꯕ ꯅꯪ? ꯇꯥꯗꯦꯕ ꯅꯪ? ꯇꯥꯕ꯭ꯔꯣꯅꯦꯍꯦ ꯅꯪꯕꯣ? ꯀꯕꯣꯛꯂꯩꯅ ꯑꯣ ꯇꯥꯔꯦ, ꯃꯅꯤꯡꯗ ꯃꯔꯣꯏ ꯈꯔ ꯃꯜꯂꯨꯕ ꯑꯗꯨꯅꯅꯦ꯫ ꯑꯗꯨ ꯀꯩꯗꯧꯔꯒꯦ ꯑꯗꯨ ꯀꯟꯅ ꯀꯧꯏꯗꯨꯕꯣ? ꯅꯤꯡꯊꯦꯝꯖꯥꯎꯅ ꯑꯩꯅ ꯏꯁꯤꯡ ꯈꯔ ꯄꯨꯔꯛꯑꯣꯅ ꯑꯗꯨꯛ ꯐꯖꯅ ꯍꯥꯏꯔꯤꯗꯨꯕꯨ ꯇꯥꯗꯦꯕ ꯅꯪ? ꯅꯅꯥꯗꯣ ꯇꯥꯗꯦꯕ ꯅꯪ? ꯑꯗꯣ ꯑꯩꯁꯨ ꯁꯣꯝꯗ ꯊꯥꯗꯣꯛꯄ ꯌꯥꯗꯕꯩ ꯇꯧꯕꯅꯦꯕ, ꯑꯩ ꯄꯨꯔꯛꯑꯒꯦꯁꯦ ꯍꯥꯏꯗꯨꯅ ꯐꯨꯛ ꯂꯥꯎꯅ ꯍꯧꯒꯠꯇꯨꯅ ꯏꯃꯨꯡꯗ ꯆꯪꯈ꯭ꯔꯦ꯫ ꯅꯤꯡꯊꯦꯝꯖꯥꯎꯅ ꯃꯁꯤꯗꯤꯕा ꯏꯉꯥꯎ ꯍꯦꯛ ꯉꯥꯎꯔꯗꯅ ꯁꯦ ꯃꯣꯏ ꯕꯕꯥ, ꯏꯁꯤꯡ ꯍꯥꯏꯗꯣ ꯀꯗꯥꯏ ꯈꯧꯔꯥꯡꯕꯅ ꯂꯣꯏꯔꯕꯅꯤꯅꯦ꯫ ꯋꯥꯏ ꯑꯃ ꯍꯦꯛ ꯁꯪꯉꯤꯗ꯫ ꯍꯩ ꯇꯥꯕ꯭ꯔꯥ, ꯆꯥꯛꯇꯣ ꯈꯔ ꯉꯜꯂꯨ ꯉꯁꯤꯗꯤ, ꯊꯕꯛ ꯑꯃ ꯆꯠꯀꯗꯧꯕ ꯂꯩ꯫ ꯍꯣꯏ ꯑꯗꯣ ꯀꯩ ꯌꯦꯟꯁꯥꯡ ꯊꯣꯡꯁꯤꯒꯦ ꯉꯁꯤꯗꯤ? ꯑꯃ ꯍꯦꯛꯇ ꯊꯣꯡꯉꯨꯗ꯫ ꯍꯋꯥꯏ ꯈꯔ ꯂꯩꯌꯦ, ꯃꯁꯤ ꯍꯦꯛꯇ ꯊꯣꯡꯉꯒꯦ, ꯁꯅꯥꯇꯣꯝꯕꯁꯨ ꯆꯥꯕ ꯌꯥꯅꯕ꯫ ꯍꯣꯏ ꯊꯣꯡꯉꯣ꯫ ꯍꯩ ꯃꯃꯥ, ꯅꯆꯥꯅꯨꯄꯥꯗꯨꯕꯨ ꯈꯔ ꯐꯔꯦ ꯍꯥꯏꯕ꯭ꯔꯣ? ꯐꯔꯕꯅꯦ꯫ ꯑꯣ, ꯐꯔꯦ꯫ ꯑꯩ ꯑꯃꯨꯛꯇꯅꯦ ꯏꯔꯨꯖꯔꯨꯈꯤꯒꯦ꯫ ꯍꯣꯏ ꯃꯣꯏ ꯕꯕꯥ꯫ ꯑꯁꯣꯝꯗꯅ ꯂꯥꯟꯉꯝꯅ ꯏꯃꯥ, ꯑꯩꯈꯣꯏꯒꯤ ꯍꯪꯒꯥꯝ ꯃꯔꯨꯒ ꯑꯝꯇ ꯂꯩꯇ꯭ꯔꯕꯣ? ꯄꯤꯁꯛꯅ ꯍꯩ ꯀꯩꯗꯧꯗꯣꯏꯕ ꯅꯪꯗꯤ? ꯈꯔ ꯍꯨꯟꯒꯦ ꯇꯧꯕꯅꯤ ꯏꯃꯥ꯫ ꯁꯤꯀꯥꯗ ꯌꯥꯎꯕ꯭ꯔꯥ ꯌꯦꯡꯉꯨ, ꯑꯩꯅ ꯐꯤꯅ ꯈꯔ ꯌꯣꯝꯃꯒ ꯊꯝꯈꯤꯕꯅꯤ꯫ ꯁꯤꯗꯩꯁꯤꯗ ꯏꯃꯥ? ꯃꯥꯅꯦ, ꯄꯨꯂꯞ ꯍꯦꯛꯇ ꯍꯨꯜꯂꯒꯦ ꯏꯃꯥꯁꯦ? ꯍꯨꯜꯂꯨꯔꯣ꯫ ꯍꯣꯏ ꯏꯃꯥ꯫ ꯂꯥꯟꯉꯝꯅ ꯍꯪꯒꯥꯝ ꯃꯔꯨ ꯑꯗꯨꯕꯨ ꯍꯨꯜꯂꯝꯃꯤ꯫ ꯑꯁꯨꯝꯅꯁꯨ ꯀꯩꯅꯣ ꯑꯩꯈꯣꯏ ꯃꯥ ꯍꯪꯒꯥꯝꯁꯤꯕꯣ ꯂꯣꯏꯕ ꯁꯨꯡꯅꯥꯏ ꯅꯥꯏꯗ꯭ꯔꯤꯁꯤꯕꯨ ꯀꯩꯒꯤꯅꯣ? ꯉꯁꯥꯏꯗꯒꯤ ꯍꯨꯟꯕꯕꯨ ꯑꯃꯠꯇ ꯍꯦꯛ ꯂꯣꯏꯗꯦꯗ ꯍꯥꯏꯗꯨꯅ ꯍꯪꯒꯥꯝ ꯃꯔꯨ ꯑꯗꯨꯕꯨ ꯅꯤꯡꯊꯤꯅ ꯍꯨꯜꯂꯝꯃꯤ꯫ ꯃꯈꯨꯠ ꯊꯨꯝꯕ ꯂꯥꯟꯉꯝꯅꯤ ꯄꯤꯁꯛꯅ ꯊꯣꯛꯂꯛꯇꯨꯅ ꯍꯩ ꯅꯪꯕꯨ ꯂꯣꯏꯗ꯭ꯔꯤꯕꯣꯅꯦ? ꯂꯣꯏꯔꯦ ꯏꯃꯥ꯫ ꯑꯗꯨ ꯀꯩꯒꯤꯅꯤ ꯏꯃꯥ ꯁꯤ ꯍꯪꯒꯥꯝ ꯃꯔꯨꯁꯤꯅ ꯂꯣꯏꯕ ꯅꯥꯏꯗ꯭ꯔꯤꯁꯤꯕꯣ? ꯈꯔ ꯈꯛꯇꯁꯤꯅ ꯑꯩꯅ ꯉꯁꯥꯏꯗꯒꯤ ꯂꯧꯊꯣꯛꯏ ꯈꯨꯗꯤꯡꯒꯤ ꯂꯣꯏꯕꯁꯨ ナꯏꯗꯦ꯫ ꯌꯥꯔꯦ ꯈꯔ ꯍꯨꯜꯂꯗꯤ꯫ ꯍꯣꯏ ꯏꯃꯥ, ꯆꯥꯛ ꯆꯥꯅꯕ ꯇꯧꯔꯁꯤ ꯂꯥꯛꯑꯣ꯫ ꯑꯗꯣ ꯀꯩ ꯏꯟꯖꯥꯡ ꯊꯣꯡꯒꯦ ꯏꯃꯥ? ꯀꯣꯕꯤꯂꯩ ꯊꯣꯡꯕꯅꯤ, ꯀꯣꯕꯤꯂꯩ, ꯑꯗꯨꯒ ꯁꯤꯡꯖꯨ ꯑꯃꯒ ꯊꯣꯡꯉꯤ꯫ ꯅꯈꯨꯠ ꯅꯈꯣꯡꯗꯣ ꯍꯥꯝꯇꯣꯔꯑꯣ꯫ ꯍꯣꯏ ꯏꯃꯥ꯫ ꯑꯁꯨꯝꯅ ꯂꯥꯡꯉꯝ ꯄꯨꯈ꯭ꯔꯤ ꯑꯗꯨꯗ ꯃꯈꯨꯠ ꯍꯥꯝꯗꯣꯛꯇꯨꯅ ꯏꯃꯨꯡꯗ ꯆꯪꯉꯛꯇꯨꯅ ꯂꯥꯡꯉꯝꯅ ꯑꯩꯈꯣꯏ ꯃꯥ ꯏꯟꯖꯥꯡꯁꯤꯗꯤ ꯌꯥꯝ ꯍꯥꯎꯇꯕ ꯃꯥꯜꯂꯦꯍꯦ꯫ ꯄꯤꯁꯛꯅ ꯍꯩ ꯋꯥꯊꯤ ꯑꯃꯨꯛ ꯉꯥꯡ ꯂꯩꯔꯅꯨ, ꯆꯥꯛꯁꯤ ꯆꯥꯅꯕ ꯇꯧꯔꯁꯤ ꯂꯥꯛꯑꯣ꯫ ꯍꯣꯏ ꯏꯃꯥ꯫ ꯑꯁꯨꯝꯅ
ꯆꯥꯛꯇ ꯄꯨꯟꯅ ꯆꯥꯃꯤꯟꯅꯔꯝꯃꯤ꯫ ꯂꯥꯟꯉꯝꯅ "ꯏꯃꯥ, ꯑꯩ ꯑꯣꯛꯑꯦ꯫ ꯄꯤꯁꯛꯅ ꯅꯪꯕꯨ ꯅꯕꯨꯛ ꯊꯜꯂꯕꯅꯦ?" "ꯍꯣꯏ ꯏꯃꯥ, ꯊꯜꯂꯦ꯫ ꯈꯔꯒ ꯆꯥꯈꯣꯅꯦ ꯅꯪꯕꯣ." "ꯌꯥꯔꯦ ꯏꯃꯥ, ꯄꯨꯛꯁꯤ ꯅꯥꯔꯦꯕ." "ꯑꯗꯣ ꯏꯃꯥꯒꯤ ꯀꯩꯀꯩ ꯍꯥꯞꯄꯛꯈꯣꯒꯦ?" "ꯌꯥꯔꯦ ꯌꯥꯔꯦ, ꯏꯃꯥꯒꯤꯗꯤꯅꯦ ꯌꯥꯔꯅꯤ ꯁꯤꯅ." ꯂꯥꯟꯉꯝꯅ ꯆꯐꯨ ꯑꯗꯨꯕꯨ ꯄꯥꯏꯗꯨꯅ ꯌꯦꯡꯕꯗ "ꯑꯦ, ꯆꯥꯛꯇꯤ ꯌꯥꯎꯗ꯭ꯔꯤꯅꯦ ꯁꯤꯗꯤ." ꯂꯥꯟꯉꯝꯅ ꯄꯤꯁꯛꯇ ꯌꯦꯡꯗꯨꯅ "ꯑꯣ, ꯏꯃꯥꯁꯤ ꯀꯌꯥꯗ ꯑꯈꯥꯡ ꯀꯜꯂꯤꯕꯅꯣ?" "ꯑꯣ" ꯍꯥꯏꯗꯨꯅ ꯃꯃꯥꯗ ꯌꯦꯡꯉꯝꯗꯨꯅ ꯑꯁꯨꯝꯅ "ꯏꯃꯥ, ꯑꯩ ꯐꯤꯔꯣꯟ ꯑꯃꯅꯤꯇ ꯁꯨꯔꯨꯒꯦ." ꯄꯤꯁꯛꯅ ꯀꯞꯅꯤꯡꯕ ꯀꯌꯥ ꯐꯥꯖꯤꯟꯗꯨꯅ "ꯁꯨꯔꯨꯔꯣ ꯁꯨꯔꯨꯔꯣ." "ꯍꯣꯏ ꯏꯃꯥ" ꯍꯥꯏꯗꯨꯅ ꯊꯣꯛꯈꯤꯔꯝꯃꯤ꯫ ꯄꯤꯁꯛꯇꯤ ꯈꯥꯝꯕ ꯌꯥꯗꯕ ꯃꯤꯠꯂꯨꯒꯤ ꯄꯤ ꯂꯦꯞꯇꯨꯅ ꯆꯤꯟꯊꯔꯛꯏ꯫ "ꯃꯄꯥ, ꯅꯪꯕꯨ ꯑꯩꯒꯤ ꯏꯇꯧꯁꯤ ꯎꯔꯒ ꯌꯦꯡꯕ ꯅꯨꯡꯉꯥꯏꯔꯤꯕꯣ? ꯅꯪꯅ ꯆꯦꯠꯁꯤꯟꯅꯔꯝꯕ ꯏꯕꯥꯅꯤꯒꯤ ꯂꯟꯁꯦ ꯉꯁꯤꯗꯤ ꯃꯃꯥ ꯑꯩꯒꯤ ꯏꯇꯧꯁꯤ ꯈꯪꯈ꯭ꯔꯦꯅꯦ ꯃꯣꯏ ꯃꯄꯥ." ꯍꯥꯏꯗꯨꯅ ꯂꯩꯈꯤꯗ꯭ꯔꯕ ꯄꯤꯁꯛꯀꯤ ꯃꯄꯨꯔꯣꯏꯕꯕꯨ ꯄꯟꯗꯨꯅ ꯀꯞꯄꯝꯃꯤ꯫ ꯑꯁꯣꯝꯗꯅ ꯂꯥꯟꯉꯝꯁꯨ ꯄꯨꯈ꯭ꯔꯤ ꯑꯗꯨꯒꯤ ꯃꯅꯥꯛꯇ ꯎ ꯑꯃꯗ ꯐꯝꯗꯨꯅ ꯂꯩꯔꯝꯃꯤ꯫ ꯂꯥꯟꯉꯝꯅ "ꯏꯃꯥꯅ ꯉꯁꯤ ꯃꯆꯥ ꯑꯩꯕꯨ ꯆꯥꯎꯅꯕ ꯌꯣꯛꯄꯤꯔꯛꯏꯕꯁꯦ ꯑꯩꯅ ꯀꯩꯗꯧꯅꯨꯡꯗ ꯏꯃꯥꯕꯨ ꯋꯥꯍꯜꯂꯣꯏ꯫ ꯏꯃꯥꯅ ꯃꯆꯥ ꯑꯩꯒꯤꯗꯃꯛꯇ ꯉꯁꯤ ꯐꯥꯎꯕ ꯋꯥꯅ ꯂꯩꯔꯤꯕꯁꯦ ꯑꯩꯅꯗꯤ ꯈꯪꯉꯝꯗꯦ꯫ ꯏꯃꯥ ꯅꯪꯁꯦ ꯑꯩꯒꯤ ꯏꯃꯥ ꯑꯣꯏꯅ ꯐꯪꯕꯁꯦ ꯑꯩꯒꯤꯗꯤ ꯀꯌꯥꯗ ꯂꯥꯏꯕꯛ ꯐꯈ꯭ꯔꯕ꯫ ꯑꯈꯥꯟ ꯀꯟꯕꯤ, ꯍꯣꯠꯅꯕ ꯀꯟꯕ ꯏꯃꯥ ꯅꯪꯁꯦ ꯉꯁꯤꯗꯤ ꯃꯆꯥ ꯑꯃ ꯑꯣꯏꯅ ꯀꯔꯤꯝꯇ ꯈꯪꯕ ꯉꯝꯗ꯭ꯔꯦ꯫ ꯏꯃꯥ, ꯅꯆꯥꯕꯨ ꯋꯥꯔꯧꯕꯤꯅꯨꯀꯣ. ꯁꯤꯗꯩꯗꯤ ꯑꯩꯁꯨ ꯏꯃꯥꯕꯨ ꯂꯨꯅ ꯇꯧꯔꯅꯤ. ꯏꯃꯥꯕꯨ ꯋꯥꯍꯜꯂꯔꯣꯏ." ꯑꯁꯣꯝꯗꯅ ꯊꯣꯏꯕꯅ "ꯅꯨꯄꯥ, ꯍꯣ ꯅꯨꯄꯥꯎ, ꯅꯪ ꯀꯥꯏ ꯂꯩꯒꯦ?" ꯍꯥꯏꯗꯨꯅ ꯏꯃꯨꯡꯗ ꯆꯪꯉꯛꯏ꯫ ꯊꯣꯏꯕꯅ "ꯑꯦ, ꯏꯃꯥ ꯀꯩ ꯏꯟꯖꯥꯡꯅꯣ?" "ꯍꯣ, ꯀꯣꯕꯤ ꯂꯩ ꯊꯣꯡꯉꯦ꯫ ꯅꯪꯕꯨ ꯆꯥꯛ ꯆꯥꯔꯛꯑꯕꯣ?" "ꯆꯥꯔꯛꯑꯦ ꯏꯃꯥ." "ꯑꯗꯣ ꯅꯨꯄꯥꯗꯤ?" "ꯅꯪ ꯅꯇꯥꯎꯗꯣ ꯄꯨꯈ꯭ꯔꯤꯗ ꯃꯐꯤ ꯃꯔꯣꯟ ꯁꯨꯅꯤꯅ ꯆꯠꯈꯤꯕꯅꯤ. ꯑꯗꯨꯅꯅꯤꯅꯦ ꯑꯩꯅ ꯀꯧꯕ ꯈꯨꯝꯃꯛꯇꯦꯗꯤ." "ꯑꯗꯣ ꯏꯃꯥ, ꯑꯩ ꯑꯝꯇ ꯆꯠꯂꯨꯈꯤꯒꯦ." "ꯆꯠꯂꯣ ꯆꯠꯂꯣ." ꯊꯣꯏꯕꯅ ꯃꯁꯤꯗ ꯑꯃꯨꯛ ꯎꯪꯉ ꯂꯩꯔꯦꯅꯦ ꯃꯁꯦ. "ꯅꯨꯄꯥ, ꯅꯨꯄꯥ, ꯀꯅꯥ ꯋꯥꯈꯜ ꯈꯜꯂꯤꯅꯣ ꯅꯪꯕꯣ?" "ꯅꯠꯇꯦ, ꯐꯤ ꯁꯨꯔꯨꯅꯤꯅ ꯆꯠꯈ꯭ꯔꯦ ꯑꯗꯨꯒ ꯁꯤꯗ ꯑꯃꯨꯛ ꯎꯪꯉ ꯂꯩꯔꯤꯁꯤꯅ ꯅꯠꯇꯦ, ꯅꯤꯡꯉꯣꯜꯗꯣ ꯑꯗꯨꯝ ꯎꯔ ꯂꯩꯔꯕ꯭ꯔꯕꯅ." ꯂꯥꯟꯉꯝꯅ "ꯅꯠꯇꯦꯗ ꯏꯇꯥꯎ." "ꯑꯗꯨꯗꯤ ꯀꯩꯒꯤꯅꯣ ꯎꯪꯉꯒ ꯂꯩꯗꯨꯕꯣ? ꯌꯥꯗꯦꯀꯣ ꯃꯤ ꯃꯆꯥꯗꯤ, ꯅꯨꯄꯤꯅꯒ ꯌꯥꯁꯤꯜꯂꯛꯄꯒꯁꯦ." ꯂꯥꯟꯉꯝꯅ "ꯌꯥꯔꯦꯕ ꯅꯨꯄꯥ, ꯆꯥꯛ ꯆꯥꯔꯕꯣ ꯅꯪꯕꯣ?" "ꯆꯥꯔꯦ." "ꯀꯩ ꯏꯟꯖꯥꯡ ꯆꯥꯔꯒꯦ?" "ꯆꯒꯦꯝꯄꯣꯝꯕ." "ꯑꯣ, ꯅꯣꯏ ꯈꯛꯇ ꯆꯥꯕꯅꯦꯕ." "ꯅꯣꯏ ꯈꯛꯇ ꯆꯥꯕꯅꯦꯕ ꯆꯒꯦꯝꯄꯣꯝꯕꯗꯣ? ꯐꯩ ꯐꯩ. ꯑꯩꯈꯣꯏꯒꯤꯗꯤ ꯉꯁꯤ ꯀꯩ ꯊꯣꯡꯉꯤ ꯈꯪꯕ꯭ꯔꯥ? ꯉꯥ ꯊꯣꯡꯉꯤ." ꯊꯣꯏꯕꯅ ꯅꯣꯛꯇꯨꯅ "ꯀꯔꯤ? ꯉꯥ ꯊꯣꯡꯉꯦꯕ? ꯏꯃꯥꯅꯗꯤ ꯀꯣꯕꯤ ꯂꯩ ꯊꯣꯡꯉꯦꯅ ꯍꯥꯏ, ꯑꯗꯨꯒ ꯅꯪꯅ ꯑꯃꯨꯛ ꯉꯥ ꯊꯣꯡꯉꯦ ꯀꯥꯏꯅ. ꯆꯠꯂꯣꯀꯣ ꯑꯥꯗ." ꯂꯥꯟꯉꯝꯅ "ꯊꯣꯡꯉꯦꯍꯦ." ꯊꯣꯏꯕꯅ "ꯑꯦ, ꯑꯗꯨꯗꯤ ꯀꯩ ꯉꯥ ꯊꯣꯡꯉꯤꯕ?" "ꯄꯨꯛꯂꯥꯎꯕꯤ ꯊꯣꯡꯉꯤ." "ꯌꯥꯔꯦꯀꯣ ꯅꯨꯄꯥ, ꯏꯃꯥꯅꯅꯦ ꯑꯩꯉꯣꯟꯗ ꯑꯣꯏꯗꯕ ꯉꯥꯡꯒꯗꯕ ꯅꯠꯇꯦꯀꯣ." ꯂꯥꯟꯉꯝꯅ "ꯐꯥꯒꯤ ꯇꯧꯕꯅꯤ, ꯀꯣꯕꯤ ꯊꯣꯡꯉꯤ." "ꯑꯗꯨꯅꯦꯕ. ꯑꯗꯣ ꯀꯩꯒꯤꯅꯣ ꯅꯪꯅ ꯁꯤꯗ ꯎꯪꯉꯒ ꯂꯩꯔꯝꯃꯤꯁꯤꯅ?" "ꯀꯩꯁꯨ ꯇꯧꯗꯦꯍꯦ. ꯁꯤ ꯄꯨꯈ꯭ꯔꯤ ꯃꯄꯥꯟꯁꯤꯗꯅꯦ ꯂꯤꯟ ꯑꯃ ꯆꯪꯈꯤꯕ, ꯑꯗꯨꯒꯤ ꯌꯦꯡꯉꯝꯕꯅꯤ." ꯊꯣꯏꯕꯅ "ꯑꯩꯉꯣꯟꯗ ꯅꯣꯡꯃꯇ ꯑꯣꯏꯗꯕ ꯉꯥꯡꯗꯕ ꯅꯪꯅ ꯀꯩꯒꯤꯅꯣ ꯉꯁꯤꯗꯤ ꯑꯣꯏꯗꯕ ꯉꯥꯡꯉꯤꯗꯤ?" ꯂꯥꯟꯉꯝꯅ "ꯑꯁ, ꯀꯩꯁꯨ ꯇꯧꯗꯦꯃꯤ." ꯑꯁꯤꯡꯕꯒꯤ ꯍꯧꯅꯕꯤ ꯑꯋꯥꯕ ꯀꯌꯥ ꯂꯣꯠꯁꯤꯟꯕ. ꯊꯣꯏꯕꯅ "ꯑꯗꯨ ꯅꯪꯕꯨ ꯅꯤꯡꯉꯣꯜꯗ ꯎꯠꯅꯤꯡꯗ꯭ꯔꯅꯦ?" ꯂꯥꯟꯉꯝꯅ "ꯌꯥꯔꯦꯕ ꯅꯨꯄꯥ." "ꯀꯩꯅꯣ ꯌꯥꯔꯦ ꯌꯥꯔꯦ ꯑꯗꯨꯝ ꯍꯥꯏꯁꯤꯕꯣ? ꯅꯠꯇꯦ, ꯃꯤꯅ ꯅꯉꯣꯟꯗꯒꯤ ꯂꯝꯖꯈꯤꯁꯅꯤꯀꯣ. ꯑꯗꯩꯗꯤ ꯑꯗꯨꯝ ꯅꯨꯡꯁꯤꯅꯈ꯭ꯔꯅꯤ ꯃꯤꯒ. ꯅꯪ ꯋꯥꯈꯜ ꯃꯨꯟꯅ ꯇꯧꯖꯧꯀꯣ. ꯌꯥꯔꯦꯅ ꯀꯥꯟꯅꯔꯣꯏ." ꯂꯥꯟꯉꯝꯅ "ꯑꯗꯨ ꯅꯨꯄꯥ, ꯍꯣꯔꯦꯟꯁꯦ ꯑꯃꯨꯛꯇ ꯆꯠꯂꯨꯁꯤꯗꯅ." "ꯑꯦ, ꯀꯥꯏꯗ? ꯑꯩ ꯉꯝꯖꯔꯣꯏꯀꯣ, ꯑꯩ ꯉꯝꯖꯔꯣꯏ ꯆꯠꯄꯒ." "ꯆꯠꯂꯨꯁꯤ. ꯅꯪꯁꯨ ꯁꯌꯥꯒ ꯌꯦꯡꯅꯤꯡꯗ꯭ꯔꯕꯅꯦ?" "ꯌꯦꯡꯅꯤꯡꯗꯦ ꯌꯦꯡꯅꯤꯡꯗꯦ. ꯑꯩ ꯀꯅꯥꯝꯇ ꯌꯦꯡꯅꯤꯡꯗꯦꯀꯣ." "ꯇꯧꯅꯨꯗ ꯅꯨꯄꯥ. ꯑꯩꯅ ꯍꯥꯏꯕ ꯌꯥꯗ꯭ꯔꯗꯤ ꯏꯟꯖꯥꯡ ꯑꯍꯥꯎꯕ ꯄꯤꯖꯖꯔꯣꯏ." "ꯌꯥꯔꯦꯀꯣ ꯅꯨꯄꯥ." "ꯑꯗꯣ ꯅꯪꯕꯨ ꯅꯤꯡꯉꯣꯜꯁꯦ ꯅꯨꯡꯁꯤꯕ꯭ꯔꯅꯦ?" "ꯑꯁ, ꯌꯥꯔꯦꯕ ꯅꯨꯄꯥ. ꯑꯩꯅ ꯈ꯭ꯋꯥꯏꯗꯒꯤ ꯁꯥꯎꯅꯤꯡꯉꯤꯁꯦ ꯅꯪꯅ ꯌꯥꯔꯦ ꯍꯥꯏꯕꯁꯤꯅꯤꯀꯣ. ꯄꯨꯛꯅꯤꯡꯒꯤ ꯑꯄꯥꯝꯕ ꯐꯣꯡꯗꯣꯛꯄꯗ ꯑꯗꯨꯛ ꯌꯥꯝꯅ ꯃꯥꯏ ꯁꯣꯜꯂꯗꯤ ꯀꯃꯥꯏꯅ ꯄꯨꯛꯅꯤꯡꯒꯤ ꯑꯄꯥꯝꯕ ꯐꯣꯡꯗꯣꯛꯇꯣꯏꯅꯣ? ꯗꯣꯡ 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 ꯉꯥꯡꯒꯗꯕꯅꯤ. ꯅꯪ ꯁꯤꯗꯤꯕꯥ ꯄꯉꯥꯡꯗꯃ ꯉꯥꯡꯉꯤꯍꯦ. ꯁꯤꯃ ꯁꯨꯔꯣꯁꯦ. ꯅꯪꯁꯨ ꯃꯇꯥꯡ ꯆꯥꯕꯗꯤ ꯐꯖꯅ ꯂꯧꯕ ꯍꯩꯔꯦꯅꯦ ꯍꯥ." "ꯌꯥꯔꯦꯕ, ꯋꯥꯊꯤ ꯑꯃꯨꯛ ꯉꯥꯡ ꯂꯩꯔꯅꯨ. ꯇꯣ, ꯑꯩꯅ ꯌꯥꯔꯦꯅ ꯍꯥꯏꯕꯁꯦ ꯍꯥꯏꯒꯅꯨꯅ ꯍꯟꯖꯤꯟ ꯍꯟꯖꯤꯟꯅ ꯍꯥꯏꯔꯕꯅꯦꯕ." "ꯍꯣꯏꯁꯦ ꯍꯣꯏꯁꯦ. ꯁꯤꯃ ꯁꯨꯔꯛꯄꯗꯤ ꯅꯪ ꯁꯤꯗꯤ ꯁꯤꯔꯣꯏꯗꯅ." "ꯏꯕꯣ, ꯅꯪ ꯁꯤꯗꯤ ꯑꯣꯟꯊꯣꯛꯅ ꯉꯥꯡꯅꯕ ꯋꯥꯈ꯭ꯔꯦꯗ."
Kadai uti di piro. Aduda leido. Piro o. Kok lauraba nang sidiba. Asumna wari sana sanana langamga toibaga fi surammi. Bisakna. Hai ibungo. Imagi ibungo. Noibu loidribone. Kuman krene. Nimise chap yungene noiba. Hoi ma loire. Ladone. Nupa loidriba. Ya, aina nang ngai ngairaga. Lao adidi chalase. Chalase. Asumna firon sing adu palangkokta forammi. Aduga imungda changatuna langamna nangbu khulagam to uradrabane kuchacharaga leraba malina thoibana fasada hairi he nangsu hoibunga sak phajaba aisu eyuktene uraramagane isaga jin nana iruja thogani laini chakan nan cha thoga ko aisibu isagi tau khangdabi mongda lahaningde ko hairo ai lakpiroina langamna yareba nupa nangchidi haibana khara khatbana mai ama aidi nang khusukulai uram do mandaba aduna haibani nang chidiba langamna thawai de kisu hena luna ajamangni haina khanjariba thang adubu marai bakna ahumlak katna pairami langamna launapa haiduna makhoi mamang labuk aduda khusukulai adubu urarami thoibana nangbu ektuga tawjabra langamna noktana tawde he khidarage ayunga na hoganingdaba nangna khusukulai uraramara kaina nimina waton yoroga hagat panangna ayuki nusi asingbudo yamta khangjaramani nangde langamna yareba nupa ngasi ka aina uraida basida thoibana asingba habibani kaino mi ngaisa asingba haradina mamagi asoiba loina haidokpani sidani cha aina he oningise asumna langamga thoibaga wari sanana haifam tokpa mahi urarami asomdana ningol hoida sayana hainoba ama paraga laami sayana ibetombida ima ningol leibra ibetomina leibene khaidagi no bana duba ima akhoidagine o onthokno se chawhrida nangin thobaksa hoima ibetomina tuminna hai ibe masaya ngai khone nangba nati akhoigi ningol sibu handak marsi kena mitok tawine sayana aidi khangdi ima ado ke tawine ma khangdi de bema hek tawraga ungba se magi mathoirabani bem amuta ngangamu imungde lai habana trima leibane sayana ningol nan taraduna tarita ai laage haima kaidagi no bana duba yamna sawe akhwedagine o ado thumoro puturo hai chase putorake ibe tombina ibe masaya yengu to tawrisine amuksine thabaksi tawni adugane amuksu tawre handak morese kainomani mana tawrise amuksine ungaga leremdune mase kai hagadumno khangdirde imasu magi mathose ai gyanga tadrida ningolna se sida leire sayana haijrangdi kaino as kawu he elo thoge ka ibe tamina masa se papa khare sini bema aidina nopunu ningabanida ningolna se sida leire nang khomu ka sayana nang kaidano as ledeleram sayana hayadubu maku khopoluduna hayadubu melami sayana ningol haime palure lao hoi lure ningol na ngasi je khoi mase kekeno khara nganga malita ibe tomina ngangje khoi thajraga ne hanguna ta sita ningol na yare bima asumna hayadubu punna jaminarami